ꯆꯨꯔꯥꯆꯥꯟꯄꯨꯔꯗꯒꯤ ꯑꯦꯝꯕꯨꯂꯦꯟꯁ 8 ꯌꯥꯎꯅ ꯒꯥꯔꯤ 7ꯗ ꯂꯥꯛꯄ ꯅꯣꯡꯃꯩ ꯄꯥꯏꯕ ꯀꯨꯀꯤ ꯃꯔꯐꯨꯔꯣꯝ ꯀꯥꯡꯕꯥꯏ ꯇꯝꯅ ꯆꯪꯁꯤꯜꯂꯛꯅꯕ ꯍꯣꯠꯅꯔꯛꯈ꯭ꯔꯦ꯫ ꯉꯔꯥꯡ ꯅꯨꯃꯤꯠ ꯌꯨꯡꯕ ꯃꯃꯥꯡꯗ ꯏꯝꯐꯥꯜ ꯋꯦꯁ ꯗꯤꯁꯇ꯭ꯔꯤꯛꯀ ꯉꯝꯈꯩꯗ ꯇꯥꯏꯅꯔꯤꯕ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯈꯣꯟꯁꯥ ꯈꯨꯜ ꯑꯃꯁꯨꯡ ꯑꯦꯜ ꯃꯨꯟꯂꯥꯏ ꯖꯪꯁꯟꯒꯤ ꯃꯔꯛꯇ ꯂꯩꯕ ꯆꯤꯡ ꯂꯝꯕꯤ ꯑꯃꯗ ꯁꯛꯈꯪꯗꯕꯁꯤꯡꯅ ꯑꯦꯝꯕꯨꯁ ꯇꯧꯔꯛꯇꯨꯅ ꯀꯨꯀꯤ ꯃꯤꯂꯤꯇꯦꯟ ꯑꯃꯒ 6ꯁꯨꯕ IRBꯒꯤ ꯄꯥꯔꯁꯣꯅꯦꯜ ꯑꯃꯒ ꯍꯥꯠꯈꯤꯕ ꯊꯧꯗꯣꯛꯀꯤ ꯃꯇꯨꯡꯗ ꯉꯁꯤ ꯑꯌꯨꯛ ꯆꯨꯔꯥꯆꯥꯟꯄꯨꯔꯔꯣꯝꯗꯒꯤ ꯇꯣꯉꯥꯟꯕ ꯑꯦꯝꯕꯨꯂꯦꯟꯁ 8 ꯌꯥꯎꯕ ꯑꯃꯁꯨꯡ ꯑꯇꯣꯞꯄ ꯒꯥꯔꯤ 2 ꯌꯥꯎꯅ ꯄꯨꯟꯅ ꯒꯥꯔꯤ 7ꯗ ꯂꯥꯛꯈꯤꯕ ꯅꯣꯡꯃꯩ ꯄꯥꯏꯕ ꯀꯨꯀꯤ ꯃꯔꯐꯨꯔꯣꯝ ꯀꯥꯡꯕꯥꯏ ꯑꯦꯔꯤꯌꯥꯗ ꯅꯝꯐꯨꯗ ꯆꯪꯁꯤꯜꯂꯛꯅꯕ ꯍꯣꯠꯅꯔꯛꯈꯤꯕꯗꯒꯤ ꯑꯆꯧꯕ ꯋꯥꯊꯣꯛ ꯑꯃ ꯊꯣꯛꯂꯝꯒꯗꯧꯔꯦ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯄꯥꯎꯒꯤ ꯃꯇꯨꯡ ꯏꯟꯅ ꯑꯦꯝꯕꯨꯂꯦꯟꯁ 8 ꯌꯥꯎꯅ ꯄꯨꯟꯅ ꯒꯥꯔꯤ 7ꯗ ꯆꯨꯔꯥꯆꯥꯟꯄꯨꯔꯔꯣꯝꯗꯒꯤ ꯀꯨꯀꯤ ꯈꯨꯠꯂꯥꯏ ꯄꯥꯏꯕ ꯃꯤꯑꯣꯏꯁꯤꯡ ꯄꯤꯛ ꯊꯟꯅ ꯇꯣꯡꯂꯒ ꯇꯤꯗꯤꯝ ꯂꯝꯕꯤ ꯄꯔꯤꯡꯗꯒꯤ ꯇꯣꯔꯕꯨꯡ ꯕꯪꯒ꯭ꯂꯥ ꯇꯝꯅ ꯊꯧꯖꯤꯜꯂꯛꯈꯤꯕꯅꯤ ꯍꯥꯏꯔꯤ꯫ ꯀꯨꯀꯤ ꯈꯨꯠꯂꯥꯏ ꯄꯥꯏꯕꯁꯤꯡ ꯑꯗꯨꯒꯤ ꯑꯄꯨꯟꯕ ꯃꯁꯤꯡ 60 ꯑꯣꯏꯒꯅꯤ ꯍꯥꯏꯔꯤ꯫ ꯑꯗꯨꯕꯨ ꯃꯈꯣꯏ ꯂꯣꯏꯅꯃꯛ ꯃꯁꯥ ꯃꯁꯥꯒ ꯆꯥꯟꯅꯕ ꯅꯣꯡꯃꯩꯁꯤꯡ ꯄꯥꯏꯔꯛꯄꯒꯤ ꯃꯁꯤꯡꯗꯤ ꯀꯨꯀꯤ ꯃꯔꯐꯨꯔꯣꯝꯇꯃꯛ ꯑꯣꯏꯈꯤ꯫ ꯑꯇꯣꯞꯄ 10 ꯑꯃꯗꯤ ꯃꯁꯥꯗ ꯅꯣꯡꯃꯩꯁꯤꯡ ꯂꯣꯏꯅꯔꯛꯈꯤꯗꯦ ꯍꯥꯏꯔꯤ꯫ ꯒꯥꯔꯤ 7ꯗ ꯂꯥꯛꯈꯤꯕ ꯀꯨꯀꯤꯁꯤꯡ ꯑꯗꯨꯅ ꯇꯤꯗꯤꯝ ꯂꯝꯕꯤ ꯄꯔꯤꯡꯒꯤ ꯇꯣꯔꯕꯨꯡ ꯕꯪꯒ꯭ꯂꯥ ꯃꯅꯥꯛꯇ ꯂꯩꯕ ꯃꯄꯥꯟꯗꯒꯤ ꯂꯥꯛꯄ ꯁꯦꯀ꯭ꯌꯨꯔꯤꯇꯤ ꯐꯣꯔꯁꯁꯤꯡꯒꯤ ꯃꯣꯕꯥꯏꯜ ꯆꯦꯛ ꯄꯣꯁꯠ ꯑꯃ ꯇꯝꯅ ꯊꯧꯖꯤꯜꯂꯛꯈꯤ ꯍꯥꯏꯔꯤ꯫ ꯑꯗꯨꯕꯨ ꯃꯈꯣꯏꯅ ꯃꯣꯕꯥꯏꯜ ꯆꯦꯛ ꯄꯣꯁꯠ ꯑꯁꯤ ꯌꯧꯁꯤꯜꯂꯛꯄꯗ ꯃꯐꯝ ꯑꯗꯨꯗ ꯃꯊꯧ ꯄꯥꯡꯊꯣꯛꯂꯝꯈꯤꯕ 13ꯁꯨꯕ ꯀꯨꯃꯣꯟ ꯔꯦꯖꯤꯃꯦꯟꯠ ꯑꯃꯁꯨꯡ 10ꯁꯨꯕ ꯕꯣꯔꯗꯔ ꯁꯦꯀ꯭ꯌꯨꯔꯤꯇꯤ ꯐꯣꯔꯁ BSFꯀꯤ ꯑꯣꯐꯤꯁꯥꯔꯁꯤꯡꯅ ꯂꯨꯆꯤꯡꯕ ꯄꯥꯔꯁꯣꯅꯦꯜꯁꯤꯡꯅ ꯃꯈꯣꯏꯕꯨ ꯊꯤꯡꯗꯨꯅ ꯊꯝꯈꯤ ꯍꯥꯏꯔꯤ꯫ ꯑꯥꯔꯃꯤ ꯑꯃꯁꯨꯡ BSF ꯄꯥꯔꯁꯣꯅꯦꯜꯁꯤꯡꯅ ꯃꯈꯣꯏꯕꯨ ꯊꯤꯡꯗꯨꯅ ꯊꯝꯂꯕ ꯀꯗꯥꯏꯗ ꯀꯔꯤꯒꯤꯗꯃꯛ ꯆꯠꯀꯗꯧꯔꯤꯕꯅꯣ ꯍꯥꯏꯅ ꯋꯥꯍꯪ ꯄꯥꯎꯍꯪ ꯆꯠꯊꯈꯤ꯫ ꯃꯗꯨꯗ ꯑꯌꯥꯝꯕꯅ ꯕꯣꯔ 12ꯒꯤ ꯅꯣꯡꯃꯩꯁꯤꯡꯅ ꯅꯝꯅ ꯄꯥꯏꯔꯛꯈꯤꯕ ꯀꯨꯀꯤ ꯈꯨꯠꯂꯥꯏ ꯄꯥꯏꯕ ꯃꯤꯑꯣꯏꯁꯤꯡ ꯑꯗꯨꯅ ꯃꯈꯣꯏ ꯃꯁꯥꯅ ꯃꯁꯥꯕꯨ ꯃꯈꯣꯏꯒꯤ ꯈꯨꯜꯁꯤꯡ ꯉꯥꯛꯆꯔꯛꯈꯤꯕ ꯚꯤꯂꯦꯖ ꯚꯣꯂꯨꯟꯇꯤꯌꯔꯁꯤꯡꯅꯤ ꯍꯥꯏꯅ ꯁꯛ ꯇꯥꯛꯆꯈꯤ ꯍꯥꯏꯔꯤ꯫ ꯑꯗꯨꯒ ꯃꯈꯣꯏꯅ ꯂꯥꯛꯂꯤꯕ ꯑꯗꯨ ꯀꯥꯡꯕꯥꯏ ꯃꯐꯝ ꯈꯔꯗ ꯈꯨꯜ ꯉꯥꯛꯂꯛꯂꯤꯕ ꯚꯣꯂꯨꯟꯇꯤꯌꯔꯁꯤꯡꯒꯤ ꯃꯍꯨꯠ ꯁꯤꯟꯅꯕꯅꯤ꯫ ꯍꯥꯟꯅꯗꯒꯤ ꯈꯨꯜ ꯉꯥꯛꯂꯛꯂꯤꯕ ꯚꯣꯂꯨꯟꯇꯤꯌꯔꯁꯤꯡ ꯑꯗꯨ ꯑꯃꯨꯛ ꯊꯣꯔꯛꯂꯒ ꯃꯈꯣꯏꯒꯤ ꯃꯍꯨꯠꯇ ꯂꯥꯛꯂꯤꯕ ꯃꯈꯣꯏꯅ ꯈꯨꯜ ꯉꯥꯛꯄꯒꯤ ꯊꯕꯛ ꯃꯈꯥ ꯇꯥꯅ ꯇꯧꯍꯧꯒꯗꯕꯅꯤ ꯍꯥꯏꯅ ꯐꯣꯡꯗꯣꯔꯛꯈꯤ ꯍꯥꯏꯔꯤ꯫ ꯋꯥꯐꯝꯁꯤꯡ ꯑꯁꯤ ꯐꯣꯡꯗꯣꯛꯄꯒ ꯂꯣꯏꯅꯅ ꯃꯈꯣꯏ ꯃꯁꯥꯅ ꯃꯁꯥꯕꯨ ꯆꯨꯔꯥꯆꯥꯟꯄꯨꯔ ꯗꯤꯁꯇ꯭ꯔꯤꯛꯀꯤ ꯚꯤꯂꯦꯖ ꯚꯣꯂꯨꯟꯇꯤꯌꯔꯁꯤꯡꯅꯤ ꯍꯥꯏꯗꯨꯅ ꯁꯛꯇꯥꯛꯆꯔꯕ ꯐꯥꯎꯕꯗ 13ꯁꯨꯕ ꯀꯨꯃꯣꯟ ꯔꯦꯖꯤꯃꯦꯟꯠ ꯑꯃꯁꯨꯡ 10 BSFꯀꯤ ꯑꯣꯐꯤꯁꯥꯔ ꯑꯃꯁꯨꯡ ꯄꯔꯁꯣꯅꯦꯜꯁꯤꯡꯅ ꯃꯈꯣꯏꯕꯨ ꯀꯥꯡꯕꯥꯏ ꯑꯦꯔꯤꯌꯥꯔꯣꯝꯗ ꯆꯪꯁꯤꯟꯕꯒꯤ ꯑꯌꯥꯕ ꯄꯤꯈꯤꯗꯦ꯫ ꯊꯧꯗꯣꯛ ꯑꯁꯤꯉꯁꯤ ꯑꯌꯨꯛ ꯄꯨꯡ 11:50 ꯔꯣꯝ ꯇꯥꯔꯛꯄꯗ ꯊꯣꯛꯈꯤꯕꯅꯤ꯫ ꯑꯥꯔꯃꯤ ꯑꯃꯁꯨꯡ BSF ꯄꯔꯁꯣꯅꯦꯜꯁꯤꯡꯅ ꯃꯈꯣꯏꯕꯨ ꯀꯥꯡꯕꯥꯏ ꯑꯦꯔꯤꯌꯥꯗ ꯂꯥꯟꯁꯤꯟꯗꯨꯅ ꯆꯪꯁꯤꯟꯕ ꯌꯥꯔꯣꯏ ꯍꯥꯏꯗꯨꯅ ꯑꯌꯥꯕ ꯄꯤꯗꯕꯗꯒꯤ ꯃꯐꯝ ꯑꯗꯨꯗ ꯈꯨꯠꯂꯥꯏ ꯄꯥꯏꯕꯁꯤꯡ ꯑꯗꯨ ꯃꯤꯅꯤꯠ 10 ꯔꯣꯝ ꯂꯩꯔꯝꯂꯒ ꯆꯨꯔꯥꯆꯥꯟꯄꯨꯔꯔꯣꯝꯗ ꯑꯃꯨꯛ ꯍꯟꯅ ꯆꯠꯈꯤ ꯍꯥꯏꯔꯤ꯫ ꯄꯟꯕ ꯌꯥꯕꯗꯤ ꯉꯔꯥꯡꯒꯤ ꯊꯧꯗꯣꯛ ꯑꯗꯨꯗ 6ꯁꯨꯕ IRBꯒꯤ ꯄꯥꯔꯁꯣꯅꯦꯜ ꯑꯣꯏꯔꯤꯕ ꯍꯦꯟꯃꯤꯟꯂꯦꯟ ꯋꯥꯏꯐꯩ ꯑꯄꯣꯛꯄ ꯂꯨꯇꯤꯟꯂꯥꯟ ꯋꯥꯏꯐꯩ ꯃꯤꯁꯟ ꯕꯦꯡ ꯂꯩꯃꯈꯣꯡ ꯑꯃꯁꯨꯡ ꯈꯨꯟꯈꯣ ꯈꯨꯜꯗꯒꯤ ꯊꯥꯡꯃꯤꯜ ꯂꯨꯟ ꯍꯥꯡꯁꯤꯡ ꯑꯄꯣꯛꯄ ꯂꯨꯟꯈꯣꯉꯝ ꯍꯥꯡꯁꯤꯡ ꯊꯧꯗꯣꯛ ꯊꯣꯛꯐꯝꯗ ꯂꯩꯈꯤꯗꯕꯅꯤ꯫ ꯃꯈꯣꯏ ꯑꯅꯤꯒꯤ ꯑꯔꯣꯏꯕ ꯃꯊꯧ ꯃꯉꯝ ꯉꯔꯥꯡꯃꯛ ꯄꯥꯡꯊꯣꯛꯈ꯭ꯔꯕꯅꯤ꯫ ꯑꯗꯨꯝ ꯑꯣꯏꯅꯃꯛ ꯊꯧꯗꯣꯛ ꯑꯗꯨ ꯊꯣꯛꯈ꯭ꯔꯕ ꯃꯇꯨꯡꯗ ꯀꯨꯀꯤ ꯃꯤꯂꯤꯇꯦꯟꯠꯁꯤꯡꯅ ꯀꯧꯇ꯭ꯔꯨꯛ ꯌꯧꯅ ꯃꯤꯇꯩ ꯈꯨꯜꯁꯤꯡ ꯇꯝꯅ ꯕꯣꯝ ꯑꯃꯁꯨꯡ ꯅꯣꯡꯃꯩ ꯀꯥꯞꯁꯤꯜꯂꯛꯄꯒꯤ ꯊꯧꯗꯣꯛꯁꯤꯡ ꯊꯣꯛꯈꯤꯕꯅꯤ꯫